ꯅꯪ ꯅꯨꯄꯤꯗꯣ ꯈꯥꯏꯅ ꯊꯣꯛꯈ꯭ꯔꯣꯅꯦ꯫ ꯑꯗꯨꯅꯤ ꯌꯥꯗꯦꯕ꯫ ꯅꯪ ꯅꯨꯄꯤꯅꯦ ꯇꯧꯔꯤꯕ ꯃꯁꯛꯇꯨꯒ, ꯃꯁꯛꯇꯨ ꯌꯥꯝ ꯍꯥꯎꯇꯦꯅꯦ꯫ ꯋꯥꯉꯥꯡ ꯈꯣꯟꯗꯥꯅ ꯐꯠꯇ꯭ꯔꯤꯕ, ꯀꯨꯆꯨ ꯀꯨꯃꯦꯟꯅ ꯃꯔꯣꯜ ꯑꯃ ꯊꯤꯔꯤꯕ꯫ ꯈꯥꯏꯅ ꯊꯣꯛꯈ꯭ꯔꯣꯅꯦ꯫ ꯃꯁꯛꯇꯨ ꯅꯨꯡꯁꯤꯗꯦꯅꯦ꯫ ꯃꯥꯅ ꯆꯠꯆꯗꯕꯩ ꯋꯥꯅꯤ ꯀꯩꯅꯣ꯫ ꯀꯩꯅꯣ ꯑꯃꯨꯛ ꯌꯦꯡꯉꯤꯗꯨꯅ? ꯁꯤꯕꯨ ꯆꯍꯤ 3 ꯁꯨꯔꯝꯃꯗ꯭ꯔꯥꯅꯦ? ꯁꯨꯔꯝꯃꯅꯤ, ꯀꯩꯗꯧꯔꯒꯦ? ꯃꯁꯤ ꯕꯨꯛ ꯇꯧꯁꯟ ꯌꯥꯔꯦꯅꯦ꯫ ꯈꯔ ꯇꯧꯔꯛꯀꯅꯤ꯫ ꯏꯕꯦꯝꯃ, ꯑꯝꯇ ꯉꯥꯏꯈꯣꯍꯦ꯫ ꯏꯕꯦꯝꯃ! ꯏꯕꯦꯝꯃ! ꯍꯣꯏ, ꯏꯕꯦꯝꯃ! ꯃꯥ ꯄꯥꯈꯠꯂꯖꯥꯠꯅꯤꯅꯦ꯫ ꯁꯅꯥ ꯊꯠꯄꯩ ꯋꯥꯈꯜ ꯈꯜꯂꯖꯥꯠꯅꯤ꯫ ꯁꯥꯊꯤꯈ꯭ꯔꯦ꯫ ꯍꯣꯏ, ꯉꯥꯏꯈꯣ! ꯑꯦ, ꯈꯔ ꯇꯧꯔꯛꯏꯅꯦꯍꯦ꯫ ꯆꯠꯂꯣ! ꯑꯉꯥꯡꯒꯤ ꯁꯅꯥ ꯊꯠꯀꯦ ꯇꯧꯕ꯫ ꯍꯣꯏ, ꯉꯥꯏꯈꯣꯅꯦ! ꯍꯜꯂꯣ! ꯍꯣꯏ, ꯉꯥꯏꯈꯣ! ꯇꯝꯕ꯫